ꯑꯗꯨꯒꯤ ꯃꯇꯝꯗꯨꯅꯤ ꯁꯤꯁꯦ ꯑꯩꯈꯣꯏꯒꯤ ꯀ꯭ꯂꯥꯁ 10 11ꯒ ꯀꯥꯕ 12ꯒ ꯀꯥꯔꯛꯄ ꯁꯤꯈꯤꯗꯕꯁꯦ ꯃꯁꯛꯁꯨ ꯌꯥꯝ ꯐꯖꯕ ꯂꯥꯏ ꯃꯆꯥꯒ ꯃꯥꯟꯅꯩꯅ ꯍꯥꯏꯅꯕ ꯃꯇꯝꯗ ꯁꯤꯅ ꯃꯁꯨ ꯁꯤꯅ ꯃꯄꯨ ꯁꯤꯅ ꯃꯅꯦ ꯀꯩꯅꯣ ꯃꯦꯔꯤꯅꯦꯠ ꯇꯧ ꯍꯥꯏꯔꯣ ꯃꯌꯥꯝ ꯇꯨ ꯅꯍꯥꯟ ꯌꯣꯡꯅ ꯆꯥꯈ꯭ꯔꯒ ꯌꯣꯡꯗꯒꯤ ꯂꯣꯠꯂ ꯊꯝꯃꯨꯕ ꯈꯥꯃꯦꯟꯗꯣ ꯑꯃꯨꯛ ꯆꯥꯎꯗꯤ ꯐꯅꯌꯥꯝ ꯆꯥꯎꯔꯛꯑꯦ ꯑꯗꯨ ꯁꯤꯒꯤꯁꯦ ꯍꯥꯏꯗꯤꯅꯦ ꯈꯥꯃꯦꯟꯁꯦ ꯀꯩꯅꯣ ꯀꯃꯦꯟꯗ ꯍꯥꯏꯔꯛꯄ ꯌꯥꯎꯋꯦꯕ ꯑꯗꯨ ꯋꯥꯅ ꯁꯪꯗꯧ ꯁꯔꯨꯛꯄꯨꯗꯤ ꯌꯣꯡ ꯂꯩ ꯀꯩꯅꯣ ꯌꯣꯡ ꯁꯪ ꯂꯩꯗꯧ ꯁꯔꯨꯛꯄꯨꯗꯤ ꯀꯣꯛ ꯍꯦꯛꯇꯣꯛꯎꯗꯅ ꯍꯥꯏꯕꯗꯣ ꯃꯄꯨꯡꯁꯦ ꯐꯥꯗ꯭ꯔꯒꯗꯤꯅꯦ ꯄꯣꯠꯁꯤ ꯍꯥꯏꯗꯤ ꯊꯥꯖꯕꯒꯤ ꯍꯦꯛꯇꯠꯄꯗꯣ ꯄꯥꯝꯃꯨꯏ ꯍꯥꯏꯕ ꯍꯦꯛꯇꯠꯄꯒꯤꯁꯨ ꯍꯦꯛꯇꯠꯄ ꯑꯣꯏꯔꯒꯅꯦ ꯃꯣꯏꯅꯅꯦ ꯈꯥꯏꯔ ꯊꯝꯃꯝꯕꯁꯦ ꯆꯤꯡꯈꯠꯂꯒꯅ ꯈꯥꯏꯔꯒ ꯄꯥꯝꯕꯤꯁꯦ ꯑꯗꯨꯁꯨ ꯌꯥꯝ ꯅꯨꯡꯉꯥꯏꯇꯦꯕ ꯑꯗ ꯄꯣꯠꯁꯦ ꯃꯄꯨꯡ ꯐꯥꯔꯒ ꯆꯥꯕꯒꯤ ꯉꯥꯛ ꯅꯠꯇꯕꯤꯗꯅꯦ ꯃꯄꯨꯡ ꯐꯥꯕꯒꯤ ꯅꯨꯡꯉꯥꯏꯕꯁꯤꯃ ꯇꯣꯉꯥꯟꯅ ꯑꯃ ꯂꯩꯕꯗꯨꯗ ꯑꯗꯨꯒꯤꯅꯦ ꯑꯩꯈꯣꯏꯅ ꯍꯦꯛꯇ꯭ꯔꯤꯁꯦ ꯑꯗꯩ ꯃꯥꯅ ꯍꯥꯏꯔꯛꯏꯗꯨꯁꯨ ꯕ꯭ꯂꯦꯁꯤ ꯑꯩꯈꯣꯏꯅꯤꯅꯒ ꯁꯪꯕ ꯃꯥꯅꯦ ꯆꯨꯝꯃꯦ ꯃꯣꯏ ꯍꯥꯏꯗꯣ ꯂꯥꯜꯂꯦ ꯍꯥꯏꯕ ꯅꯠꯇꯦꯕ ꯅꯨꯡꯁꯤꯕꯩ ꯍꯥꯏꯔꯤꯅꯦꯕ ꯃꯣꯏꯗꯣ ꯑꯩꯅ ꯃꯔꯩ ꯌꯦꯠꯄ ꯅꯠꯇꯦꯕ ꯑꯩꯅ ꯍꯥꯏꯔꯤꯁꯤꯗꯤ ꯀꯩꯗꯧꯕꯩ ꯍꯦꯛꯇꯠꯇ꯭ꯔꯤꯅꯣ ꯍꯥꯏꯕꯗꯨ ꯈꯛꯇꯅꯤꯗ ꯑꯗꯨꯃꯛꯅ ꯃꯣꯏꯗ ꯑꯗꯨ ꯀꯥꯎꯟꯇꯔ ꯇꯧꯕ ꯅꯠꯇꯦꯕ ꯑꯩꯁꯤꯗꯤ ꯑꯗꯩ ꯈꯥꯃꯦꯟꯁꯤꯅ ꯍꯟꯗꯛ ꯇꯤꯟ ꯇꯥꯔꯨꯔꯒ ꯄꯨꯔꯥ ꯁꯤꯔꯨꯔꯕꯒ ꯆꯞ ꯃꯥꯟꯅꯔꯦ ꯐꯨꯛꯇꯠꯄꯒꯤ ꯐꯤꯕꯝꯗ ꯂꯩꯔꯨꯔꯕꯅꯦ ꯁꯨꯃꯥꯏꯅ ꯑꯃꯨꯛ ꯐꯒꯠꯂꯛꯀꯅꯤ ꯈꯪꯗꯦ ꯌꯥꯝ ꯋꯥꯅ ꯍꯣꯠꯅꯔꯒ ꯑꯃꯨꯛ ꯄꯥꯡꯈꯠꯂꯛꯄꯁꯤꯗ ꯅꯨꯡꯉꯥꯏꯕꯗꯨꯅꯤ ꯁꯤ ꯈꯥꯃꯦꯟ ꯑꯈꯥꯕꯤꯁꯤꯅ ꯑꯃꯨꯛ ꯇꯧꯔꯤꯁꯦ ꯁꯤꯗꯩꯗ ꯑꯃꯨꯛ ꯃꯄꯥꯟ ꯑꯃꯨꯛ ꯁꯥꯔꯤ ꯑꯣꯏꯒꯗ꯭ꯔꯥ ꯑꯣꯏꯔꯣꯏꯗꯣꯔꯤꯕ꯭ꯔꯥ ꯁꯤꯁꯤꯅ ꯆꯥꯎꯗꯤ ꯆꯥꯎꯔꯕꯅꯤ ꯁꯨꯡꯄꯥꯟ ꯄꯥꯟ ꯉꯝꯗ ꯂꯩꯔꯦ ꯑꯩꯈꯣꯏ ꯌꯦꯟꯗꯦꯝꯁꯦ ꯑꯃꯨꯛ ꯃꯌꯥꯝ ꯍꯧꯖꯤꯛ ꯂꯩꯁꯥꯕꯤ ꯃꯆꯥ ꯄꯥꯈꯪ ꯃꯆꯥ ꯌꯪ ꯂꯧ ꯐꯥꯒꯠꯂꯛꯄ ꯃꯤꯅ ꯁꯤꯕ ꯀꯤꯗꯕ ꯃꯁꯛ ꯃꯇꯧ ꯐꯖꯕ ꯀꯩꯅꯣ ꯇꯧꯔ ꯑꯗꯨꯒꯤ ꯃꯇꯝꯗꯨꯅꯤ ꯁꯤꯁꯦ ꯑꯩꯈꯣꯏꯒꯤ ꯀ꯭ꯂꯥꯁ 10 11ꯒ ꯀꯥꯕ 12ꯒ ꯀꯥꯔꯛꯄ ꯁꯤꯈꯤꯗꯕꯁꯦ ꯃꯁꯛꯁꯨ ꯌꯥꯝ ꯐꯖꯕ ꯂꯥꯏ ꯃꯆꯥꯒ ꯃꯥꯟꯅꯩꯅ ꯍꯥꯏꯅꯕ ꯃꯇꯝꯗ ꯑꯗꯒꯤ ꯁꯤꯗꯩꯗꯅ ꯑꯃꯨꯛ ꯁꯤ BA ꯇꯝꯕ ꯑꯃꯁꯨ ꯑꯅꯤ ꯑꯃꯁꯨ ꯌꯥꯎꯔꯦ ꯕꯣꯔꯥ ꯑꯆꯧꯕꯗ ꯊꯥꯕꯁꯤꯅ ꯑꯃꯨꯛ ꯆꯥꯎꯔꯦ ꯑꯗꯣ ꯑꯩꯈꯣꯏꯁꯦ ꯉꯁꯤ ꯀꯩꯅꯣꯁꯨ ꯁꯤ ꯑꯋꯥ ꯐꯗꯤꯒꯣꯝꯁꯦ ꯁꯟꯊꯤ ꯂꯩꯀꯨꯞ ꯈꯤꯇꯪ ꯂꯩꯔꯤ ꯁꯤ ꯈꯤꯇꯪꯒ ꯍꯥꯞꯄꯤꯒꯦꯅ ꯀꯥꯈꯠꯂꯛꯏꯅꯦ ꯑꯌꯥꯝꯕ ꯍꯥꯏꯗꯤ ꯍꯧꯖꯤꯛ ꯀꯩꯅꯣ ꯇꯧꯔꯁꯤ ꯉꯁꯤ ꯍꯥꯞꯄꯔꯣꯏꯁꯦ ꯁꯤꯂꯥ ꯍꯥꯏꯗꯤ ꯅꯣꯡ ꯇꯥꯕꯩ ꯆꯣꯠ ꯆꯣꯠ ꯂꯥꯎꯕꯅꯤꯅꯅꯦ ꯀꯪꯉꯀꯥꯟꯗ ꯑꯣꯏꯅ ꯍꯥꯞꯄꯁꯦ ꯁꯤ ꯑꯋꯥ ꯐꯗꯤꯒꯣꯝꯁꯦ ꯁꯤ ꯍꯧꯖꯤꯛ ꯍꯧꯒꯠꯂꯛꯑꯕꯅꯤ ꯍꯟꯗꯛ ꯀꯨꯏꯗ꯭ꯔꯤꯑꯕꯀꯣ ꯊꯥꯕꯁꯦ ꯑꯗꯣ ꯀꯨꯏꯗꯕꯅꯤꯅ ꯀꯩꯅꯣ ꯇꯧꯔꯒ ꯈꯤꯇꯪ ꯁꯤ ꯀꯪꯉꯗꯤ ꯍꯥꯞꯄꯤꯕ ꯌꯥꯔꯅꯤ ꯅꯣꯡ ꯇꯥꯈꯤꯕꯒꯤꯅꯤ ꯇꯧꯔꯤꯁꯦ ꯂꯩꯕꯥꯛꯁꯦ ꯑꯗꯣ ꯑꯋꯥ ꯐꯗꯤꯒꯣꯝꯗꯤ ꯑꯩꯈꯣꯏꯒꯤ ꯌꯨꯝꯗꯒꯤ ꯀꯔꯤꯗꯒꯤ ꯊꯥꯍꯜꯂꯛꯄ ꯐꯔꯛ ꯇꯥꯔꯒꯁꯨꯅꯦ ꯑꯩꯈꯣꯏꯁꯤ ꯃꯅꯤꯄꯨꯔ ꯁꯣꯞ ꯍꯥꯡꯉꯤꯕ ꯃꯌꯥꯝꯁꯤꯗ ꯃꯣꯏ ꯆꯥꯅꯕ ꯌꯣꯟꯕꯗꯣ ꯄꯦꯀꯦꯠ ꯌꯣꯟꯕꯗꯨꯗ ꯃꯔꯥ ꯈꯔ ꯌꯥꯎꯕ ꯑꯗꯨꯝ ꯌꯥꯎꯕꯅꯦꯕꯀꯣ ꯑꯋꯥ ꯐꯗꯤꯒꯣꯝ ꯑꯗꯨ ꯑꯗꯨꯝ ꯊꯥꯔꯁꯨ ꯍꯧꯕꯅꯤ ꯈꯔ ꯐꯖꯅ ꯁꯦꯟꯅꯕꯤꯕꯗꯤ ꯗꯔꯀꯥꯔ ꯑꯣꯏꯀꯣ ꯍꯥꯏꯗꯤ ꯄꯣꯠꯁꯦ ꯊꯥꯔꯀꯥꯟꯗ ꯊꯥꯔꯦꯅ ꯇꯧꯔꯒ ꯆꯣꯠꯂꯣꯛ ꯌꯨꯡꯁꯤꯟꯕꯤꯔꯒ ꯑꯗꯨꯝ ꯂꯪꯊꯣꯛꯑ ꯊꯝꯃꯒꯗꯤ ꯌꯥꯔꯣꯏ ꯑꯗꯨ ꯅꯠꯇꯕꯤꯗ ꯊꯋꯥꯏ ꯌꯥꯎꯅ ꯊꯥꯕꯤꯔꯒꯗꯤ ꯑꯗꯨꯝ ꯍꯤꯡꯕꯅꯤ ꯑꯗꯨꯒ ꯃꯥꯁꯦ ꯆꯍꯤ ꯆꯨꯞꯄ ꯑꯃ ꯑꯗꯨꯝ ꯍꯤꯡ ꯂꯩꯕꯗꯤ ꯈꯔ ꯋꯥꯕꯅꯤ ꯁꯤꯗ ꯍꯥꯏꯗꯤ ꯗꯦꯜꯂꯤꯒꯤ ꯏꯁꯤꯡ ꯅꯨꯡꯁꯤꯠꯁꯤꯗ ꯐꯕ ꯃꯇꯝꯗꯗꯤ ꯌꯥꯝ ꯐꯕ ꯑꯗꯨꯒ ꯃꯥꯒꯤ ꯂꯣꯏꯔꯛꯄ ꯃꯇꯝꯗꯅ ꯍꯦꯛꯇ ꯑꯃꯨꯛ ꯁꯤꯈꯤꯕ ꯑꯗꯨꯃꯥꯏꯅ ꯇꯧꯋꯦ ꯑꯗꯨꯃꯛꯄꯨ ꯁꯤꯖꯟ ꯑꯣꯏꯅ ꯍꯥꯏꯗꯤ ꯆꯍꯤ ꯆꯨꯞꯄ ꯆꯠꯄ ꯌꯥꯗꯕꯗꯨꯅ ꯑꯃꯨꯛ ꯃꯥꯒꯤ ꯊꯥꯕ ꯌꯥꯕ ꯃꯇꯝꯗ ꯊꯥꯖꯟꯕꯤꯔ ꯂꯣꯏꯔꯦ ꯅꯠꯇ꯭ꯔꯥ ꯑꯗꯒꯤ ꯅꯥꯀꯨꯞꯄꯤꯒꯨꯝꯕꯁꯦ ꯅꯥꯀꯨꯞꯄꯤꯁꯦ ꯃꯌꯥꯝ ꯐꯗꯤ ꯌꯥꯝ ꯐꯔꯕꯅꯦ ꯑꯩꯅ ꯃꯔꯨ ꯂꯧꯒꯦ ꯈꯟꯕꯒꯤ ꯍꯟꯗꯛꯁꯤ ꯂꯦꯟꯊꯠꯇ꯭ꯔꯕꯅꯤ ꯑꯗꯨꯅ ꯃꯄꯥꯟꯁꯦ ꯑꯃꯨꯛꯇ ꯇ꯭ꯔꯥꯏ ꯇꯧꯒꯦ ꯇꯧꯕ ꯍꯟꯗꯛ ꯃꯔꯨ ꯂꯣꯛꯑꯒ ꯃꯄꯥꯟꯁꯦ ꯃꯌꯥꯝ ꯁꯥꯠꯀꯠꯂꯛꯄꯒꯤ ꯂꯦꯟꯊꯠꯇ꯭ꯔꯕꯅꯤ ꯃꯌꯥꯝ ꯃꯄꯥꯟꯁꯦ ꯃꯌꯥꯝ ꯁꯥꯠꯂꯛꯑꯦ ꯅꯥꯀꯨꯞꯄꯤꯁꯦ ꯁꯤ ꯄꯠꯊꯔꯛꯄꯁꯤꯡꯁꯦ ꯃꯥ ꯍꯦꯛꯇꯣꯛꯄ ꯍꯥꯏꯗꯤ ꯆꯥꯊꯣꯛꯄꯗꯁꯨ ꯀꯥꯟꯅꯔꯦ ꯌꯦꯡꯕꯗꯁꯨ ꯄꯠꯄꯗꯁꯨ ꯏꯄꯠ ꯄꯠꯂꯒ ꯊꯤꯕꯗꯣ ꯑꯗꯨ ꯁꯔꯨꯛꯄꯨꯗꯤ ꯆꯥꯊꯣꯛꯑꯒ ꯀꯩꯅꯣ ꯇꯧꯕ ꯍꯥꯏꯗꯤ ꯑꯅꯤꯃꯛ ꯀꯥꯟꯅꯩꯗꯅ ꯌꯦꯡꯕꯗꯁꯨ ꯐꯖꯔꯦ ꯆꯥꯕꯁꯨ ꯌꯥꯔꯦ ꯊꯥꯎ ꯀꯩꯅꯣ ꯇꯧꯕ ꯈꯣꯠꯄ ꯕꯣꯔꯥ ꯍꯧꯔꯁꯨ ꯌꯥꯔꯦ ꯊꯥꯎ ꯌꯩꯕꯗ ꯁꯤꯖꯤꯟꯅꯔꯁꯨ ꯌꯥꯔꯦ ꯑꯁꯣꯝꯗ ꯂꯩ ꯌꯥꯝ ꯐꯖꯅ ꯁꯥꯠꯍꯧꯔꯕꯅꯤ ꯄꯨꯡ 4 ꯂꯩ ꯀꯔꯤ ꯀꯔꯥꯒ ꯑꯗꯨꯅ ꯅꯥꯀꯨꯞꯄꯤꯁꯤꯗꯤ ꯑꯃꯨꯛ ꯊꯥꯈꯤꯕꯗ ꯑꯗꯨꯝ ꯆꯍꯤ ꯆꯨꯞꯄ ꯃꯥꯗꯤ ꯍꯟꯖꯟ ꯊꯥꯕꯩ ꯃꯊꯧ ꯇꯥꯗ꯭ꯔꯦꯀꯣ ꯃꯆꯥꯗꯤ ꯀꯌꯥ ꯄꯣꯛꯇꯦ ꯃꯆꯥꯗꯤ ꯀꯌꯥ ꯌꯨꯝꯗꯧꯅꯖꯔ ꯁꯟꯗꯣꯛꯇꯕꯅꯤ ꯑꯗꯨꯒ ꯐꯕꯗꯤ ꯑꯗꯨꯝ ꯍꯣꯠꯅꯕꯤꯔꯒꯗꯤ ꯐꯕꯅꯦ ꯁꯣꯟꯒꯤꯁꯤꯗꯅ ꯑꯄꯔꯥꯖꯤꯇꯥꯁꯨ ꯌꯥꯝ ꯐꯖꯅ ꯍꯧꯖꯤꯛ ꯁꯥꯠꯄ ꯍꯧꯔꯛꯑꯦ ꯄꯤꯛꯇꯛ ꯇꯧꯔꯒꯀꯣ
ꯁꯣꯟꯗꯒ ꯁꯥꯠꯂꯛꯏꯁꯦ ꯑꯩꯈꯣꯏ ꯍꯟꯗꯛ ꯀꯩꯅꯣꯁꯦ ꯃꯌꯥꯡ ꯇꯣꯟꯁꯦ ꯂꯣꯏꯁꯤꯜꯂꯛꯄꯒꯤꯅꯦ ꯇꯤꯟ ꯈꯔꯒ ꯇꯥꯕꯁꯨ ꯍꯧꯔꯛꯑꯦ ꯑꯗꯨ ꯅꯣꯡ ꯆꯨꯈꯤꯕꯅꯤꯅ ꯑꯩꯅ ꯅꯤꯝ ꯃꯅꯥꯁꯨ ꯀꯥꯞꯊꯣꯛꯄꯤꯔꯣꯏꯒꯦꯅ ꯊꯝꯕꯅꯦ ꯑꯗꯣ ꯅꯣꯡ ꯆꯨꯕꯁꯤꯗ ꯈꯔꯗꯤ ꯀꯩꯅꯣ ꯃꯃꯤꯠ ꯃꯃꯥꯏꯗꯤ ꯄꯥꯡꯉꯛꯄ ꯃꯥꯜꯂꯦ ꯈꯤꯇꯪꯗꯤ ꯐꯔꯛꯑꯦ ꯑꯩꯅ ꯎꯅꯤꯡꯉꯩꯁꯦ ꯁꯤꯂꯥꯒꯤ ꯁꯤꯒꯤ ꯏꯁꯄꯤꯁꯦꯜꯅꯦ ꯃꯥꯅ ꯌꯥꯝ ꯄꯥꯝꯖꯅ ꯊꯥꯕ ꯂꯩꯁꯦ ꯊꯥꯕꯨꯗꯤ ꯏꯕꯥꯅꯤ ꯊꯥꯃꯤꯟꯅꯔꯁꯨ ꯃꯥꯅ ꯂꯩ ꯊꯥꯖꯦꯅ ꯌꯥꯝꯅ ꯀꯟꯅ ꯍꯥꯏꯕꯗꯒꯤ ꯊꯥꯃꯤꯟꯅꯕ ꯍꯥꯏꯇꯥꯔꯦ ꯁꯤꯗꯩꯗ ꯃꯥꯄꯜ ꯂꯩ ꯌꯦꯂꯣ ꯀꯂꯔꯒꯤ ꯁꯥꯠꯂꯦ ꯍꯪꯒꯝꯄꯥꯟꯒꯤ ꯁꯤꯗꯅ ꯑꯉꯧꯕ ꯁꯤꯗꯅ ꯄꯤꯡ ꯀꯂꯔ ꯀꯣ ꯁꯣꯝꯗꯁꯨ ꯄꯤꯡ ꯁꯥꯠꯂꯦ ꯁꯤ ꯂꯩꯁꯦ ꯀꯩ ꯀꯧꯏ ꯁꯤꯁꯤꯅ ꯑꯃꯨꯛ ꯃꯥꯄꯜ ꯂꯩꯒꯨꯝꯕꯗ ꯊꯣꯟꯗꯕ ꯍꯥꯏꯗꯣꯏꯔꯣ ꯁꯤꯁꯦ ꯁꯤꯅ ꯄꯤꯡꯗ ꯈꯔ ꯌꯥꯛꯁꯟꯕ ꯁꯤꯅ ꯈꯔ ꯂꯥꯏꯠ ꯑꯣꯏꯕ ꯑꯗꯒꯤ ꯁꯤ ꯂꯩꯁꯦ ꯀꯔꯤ ꯂꯩ ꯀꯧꯒꯦ ꯈꯪꯗꯦ ꯃꯅꯥꯁꯤꯗꯤ ꯑꯩꯈꯣꯏꯒꯤ ꯋꯥꯔꯛ ꯀꯨꯟꯗꯣ ꯍꯥꯏꯕ꯭ꯔꯥ ꯀꯩꯅꯣ ꯌꯨꯝꯗꯒ ꯁꯥꯠꯄ ꯍꯧꯕꯗꯣ ꯑꯗꯨꯏ ꯃꯅꯥ ꯃꯥꯜꯂꯒ ꯁꯤꯁꯤꯅ ꯂꯩꯗꯤ ꯌꯥꯝ ꯐꯖꯕ ꯍꯥꯏꯗꯤ ꯑꯗꯨ ꯅꯥꯄꯤꯗꯨꯗꯤ ꯅꯠꯇꯦꯕꯀꯣ ꯑꯗꯨꯒꯤ ꯃꯥꯄꯟ ꯁꯥꯄꯤꯗꯣ ꯃꯥꯄꯟ ꯁꯥꯄꯤꯒꯤ ꯒ꯭ꯔꯨꯞꯇꯤ ꯂꯣꯏ ꯑꯣꯏꯗꯧ ꯃꯥꯜꯂꯦꯗꯤ ꯁꯤ ꯇꯥꯏꯃꯤꯡ ꯑꯃꯗ ꯄꯨꯂꯞ ꯁꯥꯠꯂꯦ ꯃꯥꯅꯦ ꯑꯗꯒꯤ ꯁꯣꯟꯗꯅ ꯁꯤꯗ ꯌꯦꯜꯂꯣ ꯁꯤꯅ ꯑꯁꯣꯟꯗꯅ ꯌꯦꯜꯂꯣ ꯑꯊꯣꯟꯕꯅꯤꯅ ꯁꯤꯅ ꯌꯦꯜꯂꯣ ꯊꯣꯟꯗꯕ ꯁꯤꯅ ꯑꯉꯥꯡꯕ ꯅꯪꯅ ꯀꯣꯛ ꯃꯅꯥꯛꯇ ꯇꯤꯟꯅ ꯆꯧꯕ ꯑꯃ ꯆꯠꯂꯦ ꯑꯁ ꯁꯤꯗꯤ ꯀꯅꯥꯅꯣ ꯁꯤꯁꯨ ꯃꯁꯥꯅ ꯊꯥꯈꯤꯕꯅꯤ ꯁꯤꯒꯤ ꯀꯩꯅꯣꯁꯦ ꯑꯩꯈꯣꯏ ꯋꯥꯛꯀꯤꯡ ꯆꯠꯄꯗ ꯃꯁꯥ ꯑꯃ ꯊꯦꯛꯑꯦ ꯄꯣꯔꯛꯄ ꯑꯩꯗꯤ ꯁꯤꯁꯦ ꯌꯦꯜꯂꯣ ꯅꯠꯇ꯭ꯔꯒ ꯋꯥꯏꯠꯅꯦꯅ ꯈꯪꯕꯅꯦ ꯑꯗꯨꯒ ꯑꯁꯤ ꯃꯆꯨꯁꯨ ꯑꯣꯏ ꯂꯩꯔꯝꯃꯦ ꯁꯤꯅ ꯁꯧꯒ꯭ꯔꯤꯗꯤ ꯃꯌꯥꯝ ꯂꯣꯏꯁꯤꯜꯂꯛꯑꯦ ꯁꯧꯒ꯭ꯔꯤꯒꯤꯗꯤ ꯃꯥ ꯑꯔꯣꯏꯕ ꯁ꯭ꯇꯦꯖ ꯌꯧꯁꯤꯜꯂꯛꯑꯦ ꯑꯗꯨ ꯅꯣꯏ ꯁꯧꯒ꯭ꯔꯤ ꯀꯪꯍꯟꯕ ꯍꯥꯏꯕꯁꯦ ꯑꯩꯗꯤ ꯀꯌꯥ ꯍꯥꯎꯇꯦ ꯍꯣꯏ ꯑꯗꯨꯕꯨꯗꯤ ꯄꯣꯠ ꯑꯁꯤ ꯁꯤꯂꯥ ꯐ꯭ꯔꯦꯁꯀ ꯑꯃꯗꯣ ꯐꯪꯗ꯭ꯔꯀꯥꯟꯗ ꯁꯨꯡꯂꯩ ꯆꯥꯅꯤꯡꯉꯥꯏ ꯂꯩꯇ꯭ꯔꯕ ꯃꯇꯝꯗ ꯆꯥꯕꯗꯣ ꯁꯨꯡꯆꯥ ꯆꯥꯔꯣꯏꯗꯣꯏ ꯁꯔꯨꯛꯄꯨꯗꯤ ꯑꯗꯨꯅꯗꯤ ꯆꯥꯕꯗꯤ ꯐꯪꯉꯤꯗꯅ ꯑꯗꯨꯒꯤ ꯋꯥꯅꯤ ꯑꯗꯨꯒ ꯃꯥꯒꯤ ꯈꯨꯗꯛꯇ ꯐ꯭ꯔꯦꯁ ꯍꯦꯛꯄꯗꯨꯒ ꯀꯪꯍꯜꯂ ꯊꯝꯕꯗꯨꯒ ꯃꯍꯥꯎ ꯆꯞ ꯃꯥꯟꯅꯕꯗꯤ ꯀꯥꯏ ꯌꯥꯗꯣꯏꯅꯣ ꯁꯤꯒꯤ ꯁꯧꯒꯤꯁꯤꯗꯤ ꯀꯨꯏꯅ ꯊꯝꯕ ꯌꯥꯒꯅꯤ ꯁꯤꯗꯤ ꯊꯥꯕꯗ ꯉꯥꯏꯔꯤꯕꯅꯤ ꯁꯤꯗꯤ ꯑꯗꯨꯝ ꯊꯝꯕ ꯌꯥꯕ ꯃꯥꯜꯂꯦ ꯁꯤꯁꯤꯃꯒ ꯁꯤꯁꯤꯃꯒ ꯁꯤꯁꯤꯃꯗꯤ ꯋꯥꯡꯉꯤ ꯑꯩꯉꯣꯟꯗ ꯌꯥꯝ ꯍꯦꯟꯈ꯭ꯔꯦ ꯁꯤꯃꯁꯨ ꯑꯩꯉꯣꯟꯗ ꯂꯣꯏ ꯍꯦꯜꯂꯛꯑꯅꯦꯕ ꯁꯤꯂꯣ ꯁꯧꯒ꯭ꯔꯤ ꯍꯥꯏꯌꯦ ꯁꯤ ꯁꯤꯂꯣ ꯁꯧꯒ꯭ꯔꯤ ꯑꯃ ꯑꯩꯈꯣꯏꯅ ꯈꯪꯉꯛꯄ ꯌꯨꯝꯗ ꯊꯥꯏꯅ ꯑꯩꯅ ꯈꯪꯉꯛꯄꯗꯗꯤ ꯍꯥꯏꯅ ꯃꯇꯨꯝ ꯑꯩꯈꯣꯏꯒꯤ ꯃꯍꯩꯁꯦ ꯍꯥꯏꯅ ꯆꯥꯎꯅ ꯄꯥꯜꯂꯒ ꯃꯍꯩꯁꯦ ꯁꯤꯜꯂꯒ ꯑꯃ ꯂꯩꯕ ꯑꯗꯨꯒꯤ ꯃꯆꯨ ꯇꯧꯔꯦꯗꯅ ꯑꯗꯨꯒ ꯃꯇꯨꯝ ꯄꯥꯟꯕꯅꯦꯕ ꯃꯍꯩꯗꯨꯁꯨ ꯆꯥ ꯌꯥꯏꯒ ꯆꯥꯅꯕꯅꯦ ꯑꯗꯨꯒꯤ ꯁꯤꯂꯣ ꯁꯧꯒ꯭ꯔꯤꯗꯨꯗꯤ ꯑꯩꯈꯣꯏꯗ ꯊꯥꯗ꯭ꯔꯦ ꯑꯗꯨꯃꯒ ꯑꯃꯨꯛꯇ ꯊꯥ ꯇꯥꯔꯦ ꯑꯗꯨꯏꯗꯤ ꯄꯣꯠꯇꯣ ꯃꯈꯜ ꯁꯨꯔꯅꯤ ꯑꯗꯣ ꯈꯥꯃꯦꯟ ꯑꯈꯥꯕꯤꯁꯦ ꯃꯄꯥꯟꯒꯇꯤ ꯁꯥꯠꯂꯛꯑꯒ ꯃꯥꯁꯦ ꯀꯛꯆꯦꯡ ꯃꯆꯥ ꯑꯩ ꯁꯤꯁꯦ ꯀꯩꯅꯣ ꯇꯧꯕꯤꯒꯦꯅ ꯑꯃꯨꯛ ꯅꯤꯝ ꯀꯥꯞꯁꯤꯟꯕꯤꯒꯦꯅ ꯃꯈꯥꯗ ꯄꯨꯊꯔꯛꯄꯅꯦ ꯁꯤ ꯄꯥꯟꯗꯧꯔ ꯍꯟꯗꯛ ꯃꯄꯥꯟ 3-4 ꯁꯥꯠꯂꯒ ꯉꯔꯥꯡ ꯅꯍꯥꯟ ꯅꯣꯡ ꯇꯤꯡꯀꯠꯇꯅ ꯅꯨꯡꯁꯤꯠꯀ ꯌꯥꯎ ꯇꯥꯕꯗ ꯂꯣꯏ ꯐꯨꯗꯠꯂ ꯃꯄꯥꯟꯁꯨ ꯀꯦꯟꯊꯣꯛꯈ꯭ꯔꯦ ꯌꯥꯏꯉꯪꯂꯥꯁꯨ ꯌꯥꯝ ꯐꯔꯦ ꯌꯥꯏꯉꯪꯂꯥꯁꯨ ꯐꯔꯦ ꯃꯅꯥꯁꯦ ꯈꯤꯇꯪ ꯄꯤꯁꯜꯂꯦ ꯀꯦꯕꯤꯁꯤꯅ ꯃꯄꯥꯟ ꯄꯥꯟꯕ ꯃꯆꯥ ꯄꯥꯜꯂꯦ ꯍꯦꯛꯇ ꯀꯦꯟꯕ ꯃꯥ ꯀꯦꯟꯕ ꯌꯥꯕ ꯀꯦꯜꯂꯁꯅꯨ ꯄꯥꯅꯤꯡꯕ ꯃꯇꯝ ꯄꯥꯟꯖꯔꯁꯅꯤ ꯈꯜꯂ ꯊꯝꯕ ꯃꯃꯥꯡꯗꯁꯨ ꯃꯃꯥꯡ ꯆꯍꯤꯗꯁꯨ ꯑꯀꯣꯟꯕ ꯃꯇꯝꯗ ꯃꯃꯥꯡꯗꯅ ꯃꯄꯥꯟ ꯉꯥꯛꯇ ꯀꯦꯟꯕꯅꯦꯕ ꯁꯤꯂꯥ ꯍꯟꯗꯛꯅ ꯄꯥꯜꯂꯒ ꯃꯆꯥ ꯑꯣꯏꯅ ꯀꯦꯟꯕ ꯑꯩꯈꯣꯏ ꯅꯣꯡꯃꯪꯈꯥꯁꯦ ꯀꯩꯅꯣ ꯇꯧ ꯐꯝꯍꯟꯗꯅ ꯃꯌꯥꯝꯅ ꯅꯣꯡꯃꯪꯈꯥ ꯃꯥꯟꯗꯕꯁꯨ ꯌꯥꯎꯕꯅꯦ ꯄ꯭ꯂꯥꯁꯇꯤꯛꯀꯤ ꯑꯁꯥꯕ ꯃꯥꯜꯂꯦ ꯑꯗꯨꯃꯥꯏꯅ ꯁꯨꯃꯥꯏꯅ ꯃꯈꯥ ꯇꯥꯔꯛꯄ ꯃꯅꯥꯁꯤꯅ ꯅꯣꯡꯃꯪꯈꯥ ꯃꯥꯜꯂꯦꯕ ꯁꯤꯁꯤꯅ ꯁ꯭ꯋꯥꯏꯁꯤꯗꯒ ꯇꯧꯕꯗꯤ ꯅꯣꯡꯃꯪꯈꯥ ꯃꯥꯟꯗꯕꯗꯣ ꯀꯩꯅꯣ ꯅꯪꯒꯤꯁꯦ ꯉꯁꯤ ꯀꯩꯀꯩ ꯃꯊꯦꯜꯅꯣ ꯇꯧꯗꯣꯏꯁꯦ ꯉꯁꯤꯁꯦ ꯌꯥꯝ ꯁ꯭ꯄꯤꯁꯦꯜ ꯑꯣꯏꯕ ꯃꯊꯦꯜ ꯆꯥꯒꯦ ꯍꯥꯏꯗꯤ ꯀꯨꯏꯔꯦꯗꯅꯀꯣ ꯅꯣꯡ ꯐꯥꯗꯣꯛꯁꯨ ꯄꯨꯔꯅꯤꯃꯥ ꯊꯣꯛꯍꯟꯁꯦ ꯍꯥꯏꯔꯣ ꯍꯦꯛꯇ ꯁ꯭ꯄꯤꯁꯦꯜ ꯑꯕꯨ ꯐꯖꯅ ꯁ꯭ꯄꯤꯁꯦꯜꯅꯤ ꯈꯤꯇꯪ ꯑꯃ ꯏꯔꯣꯜꯂꯒꯦ ꯑꯗꯨ ꯃꯌꯥꯝ ꯀꯩꯅꯣꯝꯇ ꯇꯧꯒꯦ ꯁꯨꯃꯥꯏꯅ ꯏꯔꯣꯝꯕꯗꯅꯦ ꯌꯦꯟꯗꯦꯝ ꯑꯉꯧꯕ ꯍꯥꯏꯅꯒꯗ꯭ꯔꯥ ꯌꯦꯟꯗꯦꯝ ꯑꯉꯧꯕ ꯍꯥꯏꯅꯗꯥꯏꯅꯦ ꯁꯦ ꯌꯦꯟꯗꯦꯝ ꯑꯉꯧꯕꯁꯤꯗ ꯌꯦꯟꯗꯦꯝ ꯑꯃꯨꯕꯤꯁꯦ ꯃꯀꯥ ꯑꯃꯅꯤꯗꯪ ꯍꯥꯏꯗꯤ ꯌꯥꯝꯗꯕꯤꯗꯅꯦ ꯍꯥꯞꯆꯤꯟꯕꯗꯅꯦ ꯏꯔꯣꯝꯕꯗ ꯃꯍꯥꯎ ꯇꯣꯉꯥꯟꯕ ꯑꯃ ꯊꯣꯛꯍꯜꯂꯦꯕ ꯑꯩꯈꯣꯏꯗꯤ ꯈꯔ ꯃꯣꯟꯊꯔꯒ ꯍꯥꯏꯗꯤ ꯑꯗꯨꯗꯨꯒꯅꯦ ꯀꯩꯅꯣ ꯍꯥꯏꯒꯦ ꯁꯤꯒꯤ ꯌꯦꯟꯗꯦꯝ ꯑꯃꯨꯕꯁꯦ ꯃꯥꯅ ꯅꯥꯊꯩꯕꯤꯔꯕ ꯌꯦꯟꯗꯦꯝꯅꯤꯀꯣ ꯆꯤꯡꯅꯕ ꯌꯦꯟꯗꯦꯝ ꯑꯩꯅ ꯅꯝꯗꯅ ꯆꯥꯕꯗꯩ ꯃꯥ ꯑꯗꯨꯒ ꯀꯩꯅꯣꯁꯦ ꯑꯩꯈꯣꯏꯒꯤ ꯄꯥꯡꯈꯣꯛ ꯏꯔꯣꯟꯕꯗꯣ ꯑꯗꯨꯒꯤ ꯇꯥꯏꯞꯇ ꯃꯣꯜꯂꯦꯕ ꯑꯃꯨꯛ ꯌꯦꯟꯗꯦꯝ ꯑꯃꯨꯕꯁꯤꯅ ꯑꯗꯨꯅ ꯌꯦꯟꯗꯦꯝ ꯑꯉꯧꯕꯁꯤꯅ ꯑꯃꯨꯛ ꯈꯔ ꯀꯟꯇꯛ ꯇꯥꯏꯗꯅ ꯑꯗꯣ ꯃꯥ ꯑꯃꯨꯛ ꯍꯥꯞꯆꯤꯟꯕꯗ ꯄꯨꯔꯥ ꯃꯣꯟꯕꯁꯨ ꯅꯠꯇꯕ ꯀꯟꯕꯁꯨ ꯅꯠꯇꯕ ꯃꯍꯥꯎ ꯃꯥꯒꯤ ꯇꯣꯉꯥꯟꯕ ꯃꯍꯥꯎ ꯑꯃ ꯊꯣꯛꯍꯜꯂꯦ ꯍꯥꯎꯋꯦ ꯑꯅꯤꯃꯛ ꯌꯥꯜꯂꯒ ꯇꯧꯕꯁꯦ ꯌꯥꯝꯕꯗꯤ ꯑꯉꯧꯕꯁꯤꯅ ꯈꯔ ꯌꯥꯝꯂꯞ ꯇꯧꯔꯒꯀꯣ ꯑꯃꯨꯕꯁꯦ 1-2 ꯃꯀꯥ ꯊꯦꯠꯄ ꯑꯗꯣ ꯃꯌꯥꯝꯁꯨ ꯇ꯭ꯔꯥꯏ ꯇꯧꯕꯤꯌꯨ
चाबसु दुम हाउदो माले हाउरंगनी अमुजी nga चाबदिने सिला आइन खनबदा मा कनो दो पांखो इरोम दो तरंगनी अब याम मोलगा अदु साजि नोंग मकादी पांगना तादि मादि पांबि अनि खिदिना मा चानिंग जो है पांखो चाब जे पांखो से नोंग त चाजे नंग सुजा चादि अदुम मंगन बखतनी कन अस तीजा पांखो को आई कइनो खंदे आई मोनने पाखलिराबा पांखो का थांगिंग दे इरोम हाउर सानि कइन मोल नंग चारंग गिरो यंगता चार कांद दिना दम चानिंग कन नि बको तोइना चारतबगी इंगोंदा हादि नंग पांखो इरोम हाउर सानि हे हाउरंगने अदु यंदेम ना जगौ लाविदना पांखो सिना पुरा मोल लेबा यंदेन सिना याम चारपगी यंदेन नंग सुमचागी दबगी चिंगनै नेबा अदनिदा करी कनो कनो दी येन मा फैदो मेडिटेट आब्रो कइनो मेरिने तो वाइरा सिलागी लोन जी को पृथ्वी जोई तो के थोल को लोन है येन मकोम तो मेडिटेट तोर थमो यमान आई जे फॉरेन दे लाइगेन खाली अदु दुगी इंग्लिश लोन बतम लान मे वा कइनो नि ngasi अखोय nga ma thongani natra कइनो दुबो सिना सलाद ओइन दौरगे नंग सी कइनो ले प्रो nga le प्रो नते नान गिदो ओ आइदि सी लेरे खंगदेना ngarang ju bayana leidro hai अदु दुगा कइनो गा गाजर जिगा अदुगा कइनो ने थबी ने मिक्स तोवा साव सिंगा के साबदा हैना बायना दबा मिक्स तोवा दि केम खंदबने बा अदे हक्चांग जु फबा नंगी दि खर चाबे ई वाटपा हाइदि इसौदे लांगा जु कितंग पांगन दो कन लांगदि फैदन साकी याम जाबा यादि बु इसौददि मसिंगा फुदो अदि लोइ ngam हैबदो अदुने इन तौरिस मको ngawna chatpa ngamdra ta phalangda makut chauraga isau langa mi gaina phalangda ngaraga kari khutna hai phalangda ngaraga lepa tawraga yare thokro yare amu kachin goya amu yengaura chalo yare okay bye sine ro hidu be mi ba ina ai pusalam chingdra pa ching sile kaino duba lai gi ching ne bu ko kaino makum kuta ye lai yor mane lai si jam thoga dum sakhini dana be sina mu hidu le ai haje am ta cha bi yar dro no uchi ki thabi gar lori kaino yani ko sida bori phori ne ko si ma kha da kakching ta chatle ba tu kakching chali je duna kakching ile ne kaino ji ko phoi kar au kem to ri ne hari box se masagi kangbai ra masak se makha da chi kano ji ising hapin ising hapadi kakching de ising phawr ga di chatwa ngamdre dana amain trop phawri smaina ko khara thada de ya de si di kakching kari kra lai bani na ada siladi kakching gum ji yamna mana haina da phaw ta sina nang ji singju bi ta to ga ra mimi ki tanga apu ga met ke sida morom kano rom ba man lai re sidana nga thong ma lai marum kita ngam jaha tengah tengah ma adum kahen da bida na salad am to roge salad mix to sa ba ho ni salad ho ni ka horen ko na ne ke khogi na de mai to oi no thero loeraga amuk thoi gi yendo moi taw ge rage si na he taw bu lo taw si di khoi ta ga bi son na dra cái maiti ki chatne bi da la da yamna pamna kan charak podo mainga se khoi la da cha ge la da cha ji tongan ba isa da nuai bam phaw ko du ge ngasa yu la hung thi ri ne ngasi di kanu ju tau ge ama thien ju khara phajana tawrage khara phajana di yam su na bu akhoi gi di yam phajara mi mathen yam thong ba kanggu gi di khangde akhoi di mathen yam thong da mi na sidana mayam gajar ngan bam lai re aduga champut oina tawdre khoi janga laga khara samme di salad yaw ba sina nga marum ga alu ga kitang am ngawre sina singju mimi singju wai gadra mimi khara hape mana masing khara suijalle aduna kaino
ꯁꯤꯗꯅ ꯑꯩꯈꯣꯏ ꯏꯔꯣꯝꯕ ꯂꯩꯔꯦ ꯌꯦꯟꯗꯦꯝꯒ ꯕꯤꯟꯁꯀ ꯍꯋꯥꯏ ꯃꯪꯒꯟꯒ ꯃꯤꯛꯁ ꯇꯧꯔ ꯂꯣꯜꯂꯦ ꯍꯥꯎꯅ ꯏꯔꯣꯝꯕ ꯑꯩꯈꯣꯏ ꯉꯁꯤ ꯁꯨꯃꯥꯏꯅ ꯂꯥꯗꯒ ꯆꯥꯔ ꯉꯥꯒ ꯊꯣꯡꯉꯒ ꯃꯊꯦꯜ ꯌꯥꯝ ꯆꯥꯏꯁꯦ ꯑꯇꯩꯒꯤ ꯅꯠꯇꯦꯗ ꯑꯩꯈꯣꯏ ꯀꯩꯅꯣꯅꯦ ꯁꯪꯒꯥꯕꯩꯅꯤ ꯌꯨꯝ ꯁꯪꯒꯥꯕ ꯅꯠꯇꯦ ꯁꯤꯂꯥꯒꯤ ꯅꯍꯥꯟ ꯃꯣꯏ ꯃꯐꯤ ꯃꯔꯣꯟ ꯊꯥꯕꯤꯔꯛꯄꯗꯗꯤ ꯁꯪꯒꯥꯕ ꯍꯥꯟꯅ ꯏꯍꯦ ꯑꯃꯟꯕ ꯑꯣꯏ ꯂꯩꯔꯝꯃꯦꯅ ꯍꯦ ꯑꯩꯗꯤ ꯁꯪꯒꯥꯕꯅꯦꯅ ꯍꯥꯏꯔꯒ ꯕ꯭ꯂꯦꯁꯤꯒꯤ ꯐꯅꯦꯛ ꯁꯪꯒꯥꯕꯩ ꯑꯣꯏ ꯂꯩꯔꯝꯃꯦ ꯑꯗꯨꯗꯤ ꯕ꯭ꯂꯦꯁꯤ ꯐꯅꯦꯛꯁꯤ ꯌꯥꯝ ꯐꯖꯩ ꯃꯤꯗꯤ ꯌꯦꯜꯂꯣꯒ ꯁꯦꯠꯂꯒ ꯍꯤꯞꯄ ꯂꯩꯈ꯭ꯔꯦ ꯅꯪ ꯍꯣꯔꯦꯟ ꯇꯨꯝꯊꯣꯛꯈ꯭ꯔꯗꯤ ꯑꯩꯈꯣই ꯆꯥꯛꯆꯥ ꯇꯣꯛꯑꯒ ꯍꯧꯗꯣꯔꯛꯀꯅꯤꯀꯣ ꯊꯣꯏꯊꯣꯏ ꯑꯩꯈꯣꯏꯗꯤ ꯆꯥꯛ ꯇꯣꯛꯑꯦ ꯂꯥ ꯄꯥꯏꯈꯤꯗꯣꯔꯦꯅ ꯅꯪ ꯇꯨꯝꯖꯒꯤꯅꯨ ꯁꯤꯗꯅ ꯁꯦꯂꯥꯠ ꯂꯩꯔꯦ ꯑꯗꯨꯃꯥꯏꯅ ꯄꯨꯂꯞ ꯆꯥꯔꯝꯗꯥꯏꯗ ꯅꯩꯁꯟꯕꯗꯨꯅ ꯐꯔꯦ ꯍꯥꯟꯅ ꯋꯥꯠꯂꯤꯉꯩ ꯅꯩꯁꯜꯂꯗꯤ ꯃꯍꯤ ꯌꯥꯝ ꯊꯣꯛꯑꯦꯀꯣ ꯐꯖꯔꯦ ꯐꯖꯔꯦ ꯃꯆꯨ ꯃꯔꯥꯡ ꯃꯌꯥꯝ ꯑꯃ ꯐꯖꯔꯦ ꯐꯖꯔꯦ ꯁꯛ ꯅꯠꯇꯦ ꯐꯤꯗꯨꯗꯤ ꯐꯖꯔꯦ ꯁꯛꯇꯤ ꯈꯪꯗ꯭ꯔꯦ ꯃꯌꯥꯝ ꯑꯌꯦꯡꯕꯅ ꯍꯥꯏꯖꯔꯛꯑꯅꯤ ꯑꯩ ꯅꯉꯣꯟꯗ ꯊꯤ ꯍꯥꯏꯈꯤꯗꯦ ꯀꯩꯅꯣ ꯑꯗꯨꯗꯤ ꯑꯌꯦꯡꯕꯅ ꯍꯥꯏꯖꯔꯛꯑꯅꯤ ꯍꯥꯏꯕꯅꯤ ꯁꯤꯗꯅ ꯂꯩꯔꯦ ꯉꯁꯤꯒꯤ ꯍꯥꯎꯁꯐꯨꯜ ꯄꯥꯏꯖꯁꯅꯨ ꯀꯩꯁꯨ ꯀꯥꯏꯗꯦ ꯄꯥꯏꯖꯁꯅꯨ ꯁꯥꯟꯅꯔꯛꯀꯅꯣ ꯊꯣꯏꯊꯣꯏ ꯆꯈꯥꯏꯒ ꯑꯩꯅ ꯍꯤꯟꯖꯥꯡ ꯍꯥꯞꯐꯝꯁꯤꯗ ꯑꯩ ꯀꯩꯅꯣ ꯇꯧꯗꯣꯏꯅꯦ ꯄꯥꯏꯔꯛꯀꯅꯣ ꯑꯁꯥꯏꯗ ꯆꯠꯂꯣ ꯊꯣꯛꯑꯣ ꯑꯁꯥꯏꯗ ꯑꯩꯈꯣꯏ ꯀꯥꯀꯤꯁꯦ ꯁꯣꯟꯕ ꯑꯣꯏꯔꯝꯗꯣꯏꯅꯦ ꯅꯪ ꯃꯉꯥꯔꯛꯇꯤ ꯁꯨꯔ ꯃꯥꯅꯦ ꯍꯪꯉꯤꯁꯦ ꯃꯇꯝꯁꯦ ꯑꯩꯉꯣꯟꯗꯅ ꯈꯔ ꯈꯟꯒꯦ ꯇꯧꯅꯤ ꯑꯗꯨꯕꯨꯗꯤ ꯈꯪꯉꯤ ꯀꯩꯅꯣ ꯍꯥꯟꯅ ꯍꯧꯅꯕꯤꯅꯦ ꯑꯗꯨꯝ ꯃꯍꯧꯁꯥꯗꯒꯤ ꯁꯨꯃꯥꯏꯅ ꯑꯗꯨꯝ ꯇꯧꯔ ꯂꯥꯛꯄꯅꯤ ꯃꯌꯥꯝꯇꯨ ꯉꯁꯤ ꯑꯩꯈꯣꯏ ꯂꯥꯗꯒ ꯇꯧꯔ ꯆꯥꯛ ꯆꯥꯏꯁꯦ ꯑꯩꯈꯣꯏ ꯁꯪꯒꯥꯕꯩꯅꯦꯕꯀꯣ ꯀꯔꯤ ꯁꯪꯒꯥꯒꯦꯕꯨ ꯀꯩꯅꯣꯅꯦ ꯌꯨꯝꯗꯒꯤ ꯄꯣꯠ ꯑꯃꯈꯛ ꯊꯥꯕꯤꯔꯛꯄ ꯑꯗꯨꯗꯣ ꯑꯍꯥꯟꯕ ꯑꯣꯏꯅ ꯁꯪꯒꯥꯕꯩꯅꯦꯕ ꯑꯗꯨ ꯃꯌꯥꯝꯁꯤꯗ ꯌꯦꯡꯍꯟꯖꯔꯛꯀꯦ ꯑꯋꯥꯊꯕꯤ ꯑꯃꯨꯟꯕ ꯈꯨꯗꯩ ꯁꯤꯗ ꯂꯩꯔꯦ ꯕ꯭ꯂꯦꯁꯤꯒ ꯄꯄꯥꯒ ꯑꯩꯁꯨ ꯑꯩꯈꯣꯏ ꯑꯍꯨꯝ ꯅꯝꯃꯤꯟꯅꯁꯦ ꯈꯔ ꯆꯨꯕꯅꯤꯀꯣ ꯂꯣꯁꯟꯗꯦ ꯌꯥꯝ ꯄꯣꯁ ꯇꯥꯏ ꯑꯩꯈꯣꯏ ꯑꯍꯨꯝꯁꯦ ꯑꯃꯨꯛꯇ ꯄꯥꯛꯅ ꯎꯕ ꯐꯪꯗꯅꯦ ꯉꯁꯤꯗꯤ ꯎꯍꯜꯂꯒꯦ ꯃꯌꯥꯝ sina masu, sina mapu, sina mane.